ꯑꯩꯈꯣꯏ ꯄꯥꯈꯪ ꯂꯩꯁꯥꯕꯤ ꯌꯥꯝ ꯅꯨꯡꯁꯤꯅꯖꯕ, ꯍꯥꯏꯗꯤ ꯃꯣꯏꯅꯤꯁꯦ ꯀꯥꯏꯅꯕ ꯉꯝꯃꯔꯣꯏ ꯈꯣꯠꯂꯣꯏ ꯍꯥꯏꯕ, ꯑꯗꯨꯕꯨ ꯃꯣꯏꯁꯦ ꯐꯦꯃꯤꯂꯤꯁꯦ ꯌꯥꯅꯗꯕ, ꯐꯦꯃꯤꯂꯤꯁꯦ ꯌꯥꯅꯗꯕꯅꯤꯅ ꯃꯣꯏꯁꯦ ꯆꯦꯟ ꯆꯣꯡꯉꯦ꯫ ꯆꯦꯟ ꯆꯣꯡꯉꯕꯗ ꯃꯣꯏꯅꯤꯁꯦ ꯑꯗꯨꯝ ꯐꯥꯗꯣꯛꯅ ꯊꯝꯕꯤꯔꯦꯕ꯫ ꯑꯗ ꯃꯣꯏꯅꯤꯁꯦ ꯂꯧꯅ ꯂꯩꯅꯕꯒꯤ ꯃꯤꯟꯁꯁꯦ ꯑꯝꯇ ꯂꯩꯇ꯭ꯔꯦꯕ꯫ ꯑꯗ ꯃꯣꯏꯅꯤꯁꯦ ꯍꯥꯏꯅꯔꯦꯕ, "ꯑꯦ, ꯁꯨꯃꯥꯏꯅ ꯇꯧꯔ ꯑꯩꯈꯣꯏꯅꯤ ꯂꯧꯅ ꯂꯩꯅꯕꯁꯨ ꯌꯥꯔꯣꯏ, ꯑꯗꯩ ꯑꯩꯈꯣꯏꯅ ꯑꯇꯣꯞꯄ ꯂꯝꯗ ꯆꯦꯜꯂꯨꯔꯁꯨ ꯅꯣꯡꯃꯇ ꯅꯣꯡꯃ ꯃꯣꯏꯅ ꯑꯩꯈꯣꯏꯕꯨ ꯐꯥꯒꯅꯤ, ꯑꯩꯈꯣꯏꯕꯨ ꯈꯥꯏꯗꯣꯛꯅꯒꯅꯤ꯫ ꯑꯗꯨꯅ ꯕꯥꯅꯤ ꯉꯁꯤꯗꯤ ꯄꯨꯂꯞ ꯁꯤꯃꯤꯟꯅꯔꯁꯦ" ꯍꯥꯏꯔꯦ꯫ ꯑꯗ ꯃꯣꯏꯅꯤꯁꯦ ꯌꯥꯅꯔꯦ꯫ ꯃꯣꯏꯅꯤꯁꯦ ꯌꯥꯅꯔꯒ ꯃꯣꯏꯅꯤꯁꯦ ꯆꯤꯡ ꯑꯃꯗ ꯀꯥꯈꯠꯂꯦ꯫ ꯆꯤꯡ ꯑꯃꯗ ꯀꯥꯈꯠꯂꯒ ꯍꯥꯏꯔꯦ, "ꯑꯗꯨꯗꯤ ꯑꯩꯈꯣꯏ ꯄꯨꯂꯞ ꯑꯃꯨꯛꯀ ꯕꯥꯅꯤ ꯆꯣꯡꯊꯔ ꯁꯤꯃꯤꯟꯅꯁꯦꯅ" ꯍꯥꯏꯔꯦ꯫ ꯁꯤꯃꯤꯟꯅꯔꯁꯦ ꯍꯥꯏꯔꯀꯥꯟꯗ, "ꯁꯤ ꯑꯗꯨꯗꯤ ꯏꯕꯥꯅꯤ ꯄꯨꯂꯞ", ꯃꯣꯏꯅꯤꯁꯦ ꯃꯨꯟꯅ ꯌꯦꯡꯅꯔꯦ, "ꯑꯗꯨꯗꯤ ꯁꯤꯃꯤꯟꯅꯔꯁꯤꯀꯣ" ꯍꯥꯏꯔꯒ ꯌꯦꯡꯅꯔꯀꯥꯟꯗ ꯐꯠ ꯂꯥꯎꯅ ꯅꯨꯄꯥꯁꯦ ꯆꯣꯡꯊꯈ꯭ꯔꯦꯕ꯫ ꯑꯗꯣ ꯅꯨꯄꯤꯗꯤ ꯂꯦꯞꯄ ꯂꯩꯍꯧꯔꯦꯕ꯫ ꯑꯗꯨ ꯀꯩꯗꯧꯒꯦꯗ, ꯅꯨꯄꯤꯁꯤꯅ ꯂꯦꯞꯄ ꯂꯩꯍꯧ, ꯉꯥꯏꯍꯥꯛꯇꯪ ꯃꯥꯗꯤ ꯀꯤꯕꯣꯏ ꯂꯥꯛꯄꯣꯏ ꯉꯛꯄꯣꯏ ꯂꯥꯛꯄꯣꯏ ꯅꯨꯄꯥꯅ ꯆꯣꯡꯊꯕꯗ ꯃꯨꯟꯅ ꯌꯦꯡ ꯂꯩꯍꯧꯔꯦꯕ꯫ ꯑꯗꯨꯗꯤ ꯁꯦꯀꯦꯟ 10-20ꯃꯨꯛ ꯂꯩꯔꯀꯥꯟꯗ ꯅꯨꯄꯥꯗꯨꯅ ꯄꯦꯔꯥꯆꯨꯠ ꯕꯦꯒ ꯑꯃ ꯄꯨꯏꯌꯦꯕ ꯃꯅꯒꯟꯗ, ꯃꯅꯒꯟꯗ ꯄꯨꯕ ꯄꯦꯔꯥꯆꯨꯠ ꯍꯥꯡꯗꯣꯛꯑꯒ ꯅꯨꯄꯥꯁꯦ ꯄꯥꯏꯊꯈ꯭ꯔꯦꯕ꯫ ꯑꯗꯨ ꯅꯨꯄꯤꯗꯨꯅ ꯂꯦꯞꯄ ꯂꯩꯍꯧꯔꯦꯕ꯫ ꯑꯗꯨꯗꯤ ꯃꯣꯏꯅꯤ ꯃꯔꯛꯇ ꯃꯕꯨꯛ ꯁꯦꯡꯗ꯭ꯔꯤꯕ, ꯑꯗꯩ ꯃꯣꯏꯅꯤꯗ ꯃꯤꯅꯝꯃꯤꯕ, ꯑꯗꯩ ꯃꯣꯏꯅꯤ ꯃꯅꯨꯡꯗ ꯁꯤꯅꯤꯡꯗ꯭ꯔꯤꯕ, ꯃꯣꯏꯅꯤ ꯃꯅꯨꯡꯗ ꯅꯨꯡꯁꯤꯕ ꯃꯁꯛ ꯈꯪꯗꯕ, ꯅꯨꯡꯁꯤꯕꯗ ꯊꯥꯖꯕ ꯊꯝꯗꯕꯁꯦ ꯃꯣꯏꯅꯤ ꯃꯔꯛꯁꯤꯗ ꯅꯨꯄꯥꯔꯥ ꯅꯨꯄꯤꯔꯥ? ꯃꯌꯥꯝ ꯀꯃꯦꯟ ꯑꯝꯇꯪ ꯄꯤꯕꯤꯔꯛꯑꯣ꯫